ngasi ꯑꯩꯈꯣꯏꯒꯤ ꯅꯨꯡꯁꯤꯖꯔꯕ ꯚ꯭ꯌꯨꯋꯔꯁꯤꯡꯒꯤ ꯃꯔꯛꯇꯒꯤ ꯂꯥꯛꯀꯗꯧꯔꯤꯕ ꯒꯅꯦꯁ ꯆꯇꯨꯔꯊꯤ ꯂꯥꯡꯕꯟ ꯊꯥꯒꯤ ꯄꯥꯟꯈꯠꯂꯛꯄ ꯃꯔꯤꯅꯤ ꯄꯥꯟꯕ ꯅꯨꯃꯤꯠ ꯑꯁꯤꯒ ꯏꯔꯣꯏꯅꯅ ꯒꯅꯦꯁ ꯆꯇꯨꯔꯊꯤꯒꯤ ꯚꯔꯇ ꯀꯊꯥ ꯑꯃꯇꯪ ꯁꯟꯗꯣꯛꯄꯤꯔꯛꯎ ꯍꯥꯏꯅ ꯇꯥꯛꯄꯤꯔꯛꯈꯤꯕ ꯃꯣꯠ ꯂꯧꯈꯠꯆꯔꯒ ꯒꯅꯦꯁ ꯆꯇꯨꯔꯊꯤꯒꯤ ꯃꯔꯝꯗ ꯋꯥꯐꯝ ꯈꯔꯗꯪ ꯑꯩꯈꯣꯏ ꯄꯨꯟꯅ ꯈꯪꯃꯤꯟꯅꯕ ꯌꯥꯅꯅꯕ ꯃꯑꯣꯡꯗ ꯊꯝꯖꯔꯤ꯫ ꯋꯥꯐꯝꯁꯤꯒꯤ ꯃꯥꯡꯑꯣꯏꯅꯅ ꯑꯍꯥꯟꯕꯗ ꯒꯅꯦꯁ ꯆꯇꯨꯔꯊꯤ ꯆꯠꯂꯤꯕ ꯆꯍꯤ ꯑꯁꯤꯒꯤ ꯑꯣꯏꯅ ꯇꯥꯡ 19 ꯊꯥ 9 ꯏꯪ 2025 ꯌꯨꯝꯁꯀꯩꯁꯒꯤ ꯑꯌꯨꯛ ꯄꯨꯡ 7:58ꯗꯒꯤ ꯄꯨꯡ 12:32 ꯐꯥꯎꯕꯒꯤ ꯃꯇꯝ ꯑꯁꯤ ꯒꯅꯦꯁ ꯄꯨꯖꯥꯒꯤ ꯈ꯭ꯋꯥꯏꯗꯒꯤ ꯑꯐꯕ ꯃꯇꯝꯅꯤ ꯍꯥꯏꯅ ꯄꯤꯔꯤ꯫ ꯃꯁꯤ ꯄ꯭ꯔꯤꯊꯤꯕꯤ ꯄꯨꯝꯅꯃꯛꯀꯤ ꯃꯥꯟꯅꯕ ꯅꯠꯇꯦ, ꯇꯣꯉꯥꯟ ꯇꯣꯉꯥꯟꯕ ꯄꯨꯡꯐꯝ ꯑꯣꯏ꯫ ꯃꯁꯤꯒꯤ ꯃꯅꯨꯡꯗ ꯃꯅꯤꯄꯨꯔꯒꯤ ꯑꯣꯏꯅ ꯍꯥꯏꯔꯤꯕ ꯄꯨꯡꯐꯝ ꯑꯁꯤꯗ ꯒꯅꯦꯁ ꯄꯨꯖꯥ ꯀꯠꯆꯕꯒꯤ ꯈ꯭ꯋꯥꯏꯗꯒꯤ ꯐꯕ ꯃꯇꯝꯅꯤ ꯍꯥꯏꯅ ꯊꯝꯕꯤꯔꯝꯃꯤ꯫ ꯑꯗꯨꯒ ꯍꯥꯏꯔꯤꯕ ꯒꯅꯦꯁ ꯆꯇꯨꯔꯊꯤꯒꯤ ꯄꯨꯖꯥ ꯑꯁꯤ ꯀꯠꯄꯤꯒꯦ ꯑꯃꯗꯤ ꯚ꯭ꯔꯠ ꯑꯁꯤ ꯀꯠꯄꯤꯒꯦꯅ ꯍꯥꯏꯔꯒꯗꯤ ꯃꯥꯡꯖꯧꯅꯅ ꯑꯥꯒꯁꯠꯀꯤ ꯇꯥꯡ 23 ꯏꯪ 2025 ꯂꯩꯕꯥꯛ ꯄꯣꯛꯄ ꯅꯨꯃꯤꯠꯀꯤ ꯅꯨꯡꯊꯤꯜ ꯄꯨꯡ 1:50 ꯆꯠꯄꯗꯒꯤ ꯅꯨꯃꯤꯗꯥꯡꯒꯤ ꯄꯨꯡ 8:58 ꯐꯥꯎꯕꯒꯤ ꯃꯇꯝꯁꯤꯗ ꯑꯩꯈꯣꯏꯅ ꯊꯥꯕꯨ ꯍꯥꯏꯕꯗꯤ ꯅꯣꯡꯗꯣꯟꯗ ꯊꯣꯛꯂꯤꯕ ꯊꯥꯁꯤ ꯌꯦꯡꯕꯤꯔꯣꯏꯗꯕꯅꯤ꯫ ꯊꯥꯁꯤ ꯀꯔꯤꯒꯨꯝꯕꯗ ꯑꯩꯈꯣꯏꯅ ꯌꯦꯡꯉꯨꯕ ꯇꯥꯔꯒꯗꯤ ꯃꯥꯒꯤ ꯄꯨꯖꯥ ꯀꯠꯄꯗꯁꯨ ꯑꯔꯦꯝꯕ ꯇꯥꯔꯅꯤ꯫ ꯄꯨꯖꯥ ꯀꯠꯇꯕꯁꯤꯡꯒꯤ ꯑꯣꯏꯅꯁꯨ ꯍꯥꯏꯔꯤꯕ ꯅꯨꯃꯤꯠꯁꯤꯒꯤ ꯄꯨꯡꯐꯝꯁꯤꯒꯤ ꯊꯥꯁꯤ ꯍꯦꯛ ꯌꯦꯡꯉꯨꯕ ꯃꯇꯝꯗ ꯆꯍꯤꯁꯤꯃ ꯃꯥꯅ ꯇꯧ ꯊꯕꯛ ꯈꯨꯗꯤꯡꯃꯛꯇ ꯃꯥꯏ ꯄꯥꯛꯇꯕ, ꯗꯥꯏ ꯌꯥꯗꯕ, ꯑꯌꯦꯠ ꯑꯄꯟ ꯄꯨꯝꯅꯃꯛ ꯑꯣꯏꯌꯨ ꯍꯥꯏꯗꯅ ꯒꯅꯦꯁꯅ ꯄꯤꯈꯤꯕ ꯁꯥꯞ ꯑꯃ ꯂꯩꯕꯅ ꯃꯔꯝ ꯑꯣꯏꯗꯅ ꯍꯥꯏꯔꯤꯕ ꯃꯊꯛꯇ ꯊꯝꯖꯈ꯭ꯔꯤꯕ ꯇꯥꯡ 13 ꯑꯥꯒꯁꯠꯀꯤ ꯏꯪ 2025 ꯂꯩꯕꯥꯛ ꯄꯣꯛꯄꯒꯤ ꯅꯨꯡꯊꯤꯜ ꯄꯨꯡ 1:53ꯗꯒꯤꯅ ꯅꯨꯃꯤꯗꯥꯡꯒꯤ ꯄꯨꯡ 8:58ꯒꯤ ꯃꯇꯝꯁꯤꯗꯤ ꯑꯩꯈꯣꯏꯅ ꯊꯥꯁꯤ ꯌꯦꯡꯕꯤꯔꯣꯏꯗꯧꯕꯅꯤ ꯍꯥꯏꯅ ꯃꯁꯤꯃ ꯁꯨꯕꯦꯗꯅ ꯊꯝꯕꯤꯔꯝꯃꯤ꯫ ꯑꯗꯨꯅ ꯃꯁꯤꯅ ꯄꯨꯖꯥꯒꯤ ꯋꯥꯐꯝ ꯑꯣꯏꯔꯦ꯫ ꯑꯗꯨꯒ ꯍꯥꯏꯔꯤꯕ ꯒꯅꯦꯁ ꯆꯇꯨꯔꯊꯤ ꯂꯥꯡꯕꯟ ꯊꯥꯒꯤ ꯄꯥꯟꯈꯠꯂꯛꯄ ꯃꯔꯤꯅꯤ ꯄꯥꯟꯕ ꯅꯨꯃꯤꯠ ꯑꯁꯤꯗ ꯒꯅꯦꯁ ꯄꯣꯛꯈꯤ꯫ ꯒꯅꯦꯁ ꯗꯦꯕꯒꯤ ꯕꯥꯔꯊ ꯑꯦꯅꯤꯚꯔꯁꯔꯤꯅꯤ꯫ ꯅꯨꯃꯤꯠꯁꯤꯕꯨ ꯄꯨꯖꯥ ꯀꯠꯆꯕ, ꯚ꯭ꯔꯠ ꯀꯠꯆꯕ, ꯃꯁꯤꯅ ꯕꯨꯙꯤ ꯒ꯭ꯌꯥꯟ ꯆꯥꯎꯈꯠꯄ, ꯌꯦꯡꯅ ꯇꯤꯡꯈꯪ ꯄꯨꯝꯅꯃꯛꯄꯨ ꯉꯥꯛꯊꯣꯛꯄꯤꯕ, ꯂꯟ ꯊꯨꯝ ꯆꯥꯎꯈꯠꯄ, ꯑꯐꯕ ꯃꯈꯜ ꯀꯌꯥꯒꯤ ꯃꯪꯒꯣꯜꯁꯤꯡꯕꯨ ꯂꯦꯞꯅ ꯐꯪꯏ ꯍꯥꯏꯕ ꯋꯥꯐꯝ ꯑꯁꯤꯁꯨ ꯕꯦꯗꯅ ꯊꯝꯕꯤꯔꯝꯃꯤ꯫ ꯑꯗꯨꯅ ꯍꯥꯏꯔꯤꯕ ꯒꯅꯦꯁ ꯆꯇꯨꯔꯊꯤꯒꯤ ꯃꯔꯝꯗ ꯋꯥꯔꯤ ꯈꯔ ꯂꯩ꯫ ꯋꯥꯔꯤꯁꯤꯡ ꯑꯗꯨꯒꯤ ꯃꯔꯛꯇ ꯋꯥꯔꯤ ꯑꯃꯇꯪ ꯂꯧꯈꯠꯆꯔꯤꯕ ꯋꯥꯔꯤꯗꯤ ꯃꯇꯝ ꯑꯃꯗ ꯂꯥꯏ ꯃꯌꯥꯝꯅ ꯑꯋꯥꯕ ꯐꯤꯕꯝ ꯑꯃ ꯇꯥꯔꯛꯂꯕꯗ ꯃꯗꯨꯗꯒꯤ ꯀꯟꯕꯤꯅꯕ ꯁꯤꯕꯖꯤꯒꯤ ꯅꯥꯛꯇ ꯍꯥꯏꯕꯗꯤ ꯃꯍꯥꯗꯦꯕꯒꯤ ꯅꯥꯛꯇ ꯆꯪꯖꯕ ꯂꯥꯛꯈꯤ꯫ ꯃꯇꯝꯁꯤꯗ ꯁꯤꯕ, ꯗꯨꯔꯒꯥ, ꯒꯅꯦꯁ, ꯀꯥꯔꯇꯤꯛ ꯃꯄꯨ ꯃꯅꯥꯏ ꯃꯄꯥ ꯃꯆꯥ ꯃꯈꯣꯏ ꯃꯔꯤꯁꯤ ꯄꯨꯟꯅ ꯐꯝꯗꯨꯅ ꯂꯩꯔꯝꯃꯤ꯫ ꯂꯌꯥꯝꯅ ꯃꯔꯤꯒꯤ ꯃꯥꯡ ꯆꯪꯁꯤꯟꯖꯔꯛꯇꯅ ꯄꯨꯟꯅ ꯏꯕꯨꯡꯉꯣ, ꯁꯗꯥꯁꯤꯕ ꯄ꯭ꯔꯚꯨ, ꯖꯒꯠ ꯃꯥꯇꯥ ꯏꯃꯥ, ꯒꯅꯦꯁ ꯀꯥꯔꯇꯤꯛ ꯃꯖꯥ ꯏꯕꯨꯡꯉꯣ ꯑꯅꯤꯒ ꯂꯣꯏꯅꯅ ꯄꯨꯟꯅ ꯑꯩꯈꯣꯏ ꯈꯨꯔꯨꯝꯖꯔꯤ ꯍꯥꯏꯗꯅ ꯂꯥꯏ ꯃꯌꯥꯝꯁꯤ ꯃꯔꯤꯒꯤ ꯃꯐꯝꯗ ꯂꯨꯔꯨꯛꯅꯅ ꯈꯨꯔꯨꯝꯖꯕꯒ ꯂꯣꯏꯅꯅ ꯃꯈꯣꯏꯒꯤ ꯑꯋꯥ ꯑꯅꯥ ꯇꯥꯔꯤꯕ ꯃꯌꯥꯝ ꯑꯗꯨꯗꯒꯤ ꯀꯟꯕꯤꯅꯅꯕ ꯍꯥꯏꯗꯅ ꯄ꯭ꯔꯚꯨ ꯃꯍꯥꯗꯦꯕꯒꯤ ꯆꯣꯔꯣꯟꯗ ꯍꯪꯒꯠꯆꯩ꯫ ꯋꯥꯐꯝꯁꯤ ꯇꯥꯔꯕꯗ ꯁꯤꯕ ꯃꯍꯥꯗꯦꯕꯅ ꯒꯅꯦꯁ ꯀꯥꯔꯇꯤꯛ ꯃꯆꯥ ꯑꯅꯤꯕꯨ ꯌꯦꯡꯉꯒ, ꯏꯕꯨꯡꯉꯣ, ꯂꯌꯥꯝꯒꯤ ꯑꯋꯥꯕꯁꯤ ꯀꯔꯝꯅ ꯂꯥꯛꯁꯤꯟꯒꯅꯤ ꯍꯥꯏꯌꯨ ꯏꯄꯥ ꯇꯥꯒꯦꯗꯅ ꯋꯥꯐꯝꯁꯤꯗ ꯑꯅꯤꯅ ꯉꯛꯆꯥꯅꯅ ꯂꯩꯔꯤꯉꯩ ꯄ꯭ꯔꯚꯨꯅ ꯄꯔꯤꯈ꯭ꯌꯥ ꯇꯧꯒꯦ ꯈꯜꯂꯗꯨꯅ ꯍꯥꯏ, ꯅꯈꯣꯏꯅꯤ ꯍꯧꯖꯤꯛꯃꯛ ꯄ꯭ꯔꯤꯊꯤꯕꯤꯁꯦ ꯁꯤꯟꯕ ꯊꯨꯡꯅ ꯆꯠꯇꯨꯅ ꯄ꯭ꯔꯤꯊꯤꯕꯤꯒꯤ ꯐꯤꯕꯝꯁꯦ ꯌꯦꯡꯂꯨꯔꯒ ꯏꯄꯥꯒꯤ ꯃꯥꯡꯁꯤꯗ ꯍꯥꯟꯅ ꯍꯜꯂꯛꯇꯅ ꯏꯄꯥꯗ ꯄꯥꯎ ꯇꯝꯅꯕ ꯉꯝꯕ ꯃꯍꯥꯛ ꯑꯗꯨꯅ ꯂꯥꯏꯁꯤꯡꯒꯤ ꯑꯋꯥꯕꯁꯤꯗꯒꯤ ꯉꯥꯛꯄ ꯁꯣꯏꯗꯅ ꯉꯝꯒꯅꯤ ꯍꯥꯏꯕꯗꯣ ꯏꯄꯥ ꯈꯪꯒꯦ꯫ ꯑꯗꯨꯅ ꯆꯠꯂꯣ, ꯅꯈꯣꯏꯅꯤ ꯄ꯭ꯔꯤꯊꯤꯕꯤ ꯃꯄꯨꯝꯁꯦ ꯁꯤꯟꯕ ꯊꯨꯡꯅ ꯆꯠꯂꯒꯅꯦ ꯀꯣꯏꯔꯒ ꯑꯃꯨꯛꯇꯪ ꯌꯦꯡꯉꯨꯔꯣ꯫ ꯃꯗꯨꯗ ꯌꯦꯡꯉꯨꯔꯒ ꯍꯜꯂꯛꯇꯅ ꯏꯄꯥꯗ ꯍꯥꯟꯅ
पाउ तंबब ngamba mahak aduna lai mayam gi awabas di kwan bangam gani abidu khanggadawribni chalo sini wafam si tarbada haidiba masai bungo kartik si magi wahong thakadu tongkhattana mapabung khurumjaramaga mama ibema khurumjaramaga khodakta panthaba tawdana satkre ganesh sumagi utin sayang thakadu tongkhattana satlagedana masu haidogla aba khar salurga masu wakhan tawre ganesh na ai pak chawkhruba prithvi se koina sattana leiba arebada matam mangani adugi mahutta ai salaroi haidana marau singna sangaktana mapa mama anina phammiba singason sigi akoibasida tarelak hana koiraga khurumsab matausi urga prabhuna hai karigino nang tawruse ha nang prithvi saloidana hairaga prithvi saludrabradhe matam duda ganesh na mama mapa ani ge soronda ima baba ai prithvi di koi jerude adubu ima ipa ani ge soron sibu koi jabasna prithvi tanatana marul homak koi baloi jare hai khumme ganesh ke sgumba paukhum sitar bada prabhu mahadevana magi paukhum madugi nungda leiriba raskoi rastana tillab mama mapagi wanglaba gun wafam sibu targa peladana asumna hai bunga napam bom namadi naru singna ngasi makaidagi lai singi amadi jengna tingkang makan punamaktagi ayadapan punamaktagi ngak pangamnanaba sakti punamak ado ipana napamda pirabani aduga nangi napuk numit marini panba numitta nangi puja katsaraga numidangi batamda sandra debabu thakuba laibu puja katsarabu adugumba mahak adugi mapamda pukningi pap hakshangi pap wangangi pap aidana leriba pap makal ohumagase laina koksaraga magi punsini hinglingigi matamda yekna tingkhang leitana leita lairabagi awabase yaudana nungaiba punsi ama phangba lepna oirasanu haiba asigumba siba mahadevagi thoidok hendokpa sauraba mangol ashirbat kripa bor se masai bungo ganesh ki mapamda pinabikhi marmasna haidiba ganesh saturthi ki puja sibu nungsina katsaba ganesh saturthi ki brata katsaba loinana haukiba wari asibu ningsing jaraba tajaraba adugumba mi mahak adugi mapamda mapan naidraba mangol mayam ama pinabi haibase bedana thambirama motsi laukatsaraga leidiba ganesh saturthi ki wari tangkak mayam singadugi baraktagi tangkak asimatang laukatsaduna aikoi punna khangminnaba yananaba mawongda ngasi yaihenba brahmana puthoksabani punamakpu aroibasida khurumjari.